ꯐ꯭ꯂꯥꯏꯠꯀꯤ ꯃꯃꯜꯁꯦ ꯍꯟꯊꯅꯕꯒꯤꯗꯃꯛ, ꯀꯣ, ꯀꯨꯀꯤ ꯇꯦꯔꯣꯔꯤꯁꯅ ꯂꯝꯕꯤ ꯆꯠꯄ ꯌꯥꯍꯟꯗꯕꯒꯤꯗꯃꯛ ꯑꯩꯈꯣꯏ ꯄ꯭ꯔꯖꯥꯁꯤꯡꯁꯦ ꯑꯃꯨꯛ ꯀꯩꯗꯧꯖꯔꯛꯑꯣ ꯍꯥꯏꯕꯅꯣꯕ ꯑꯩꯈꯣꯏ ꯍꯪꯖꯅꯤꯡꯉꯤꯁꯦꯀꯣ꯫ ꯑꯦꯔꯣꯄ꯭ꯂꯦꯟꯒꯤ ꯃꯃꯜ ꯍꯟꯊꯅꯕꯒꯤꯗꯃꯛ ꯑꯃꯨꯛ ꯄ꯭ꯔꯖꯥ ꯃꯌꯥꯝꯁꯦ ꯙꯔꯅꯥ ꯐꯝꯗꯅ, ꯏꯔꯥꯡ ꯁꯥꯒꯠꯇꯅ, ꯅꯠꯇ꯭ꯔꯒꯅ ꯉꯁꯥꯏ ꯂꯥꯎ ꯈꯣꯡ ꯇꯧꯔꯨꯔꯅꯤ, ꯏꯔꯥꯡ ꯁꯥꯒꯠꯂꯦ ꯑꯃꯨꯛ ꯍꯥꯏꯕꯤꯔꯛꯇꯣꯏꯅꯤꯀꯣ, ꯅꯠꯇ꯭ꯔꯥ? ꯑꯗꯒꯤ ꯕꯨꯠ ꯅꯦꯠꯄꯤꯗꯣꯏꯅꯤ, ꯕꯨꯠꯅ ꯅꯦꯠꯇꯣꯏꯅꯤ, ꯇꯤꯌꯥꯔ ꯒ꯭ꯌꯥꯁ ꯀꯥꯞꯇꯣꯏꯅꯤ, ꯀꯣ, ꯅꯣꯡꯃꯩ ꯃꯔꯨ ꯆꯥꯍꯟꯗꯣꯏꯅꯤ꯫ ꯉꯁꯤ ꯃꯅꯤꯄꯨꯔꯗ ꯊꯣꯛꯈ꯭ꯔꯤꯕ ꯏꯁꯨꯁ ꯈꯨꯗꯤꯡꯃꯛꯇ ꯄ꯭ꯔꯖꯥꯁꯤꯡꯒꯤ ꯑꯣꯏꯕ ꯁꯦꯟꯇꯤꯃꯦꯟ ꯈꯪꯅ, ꯄ꯭ꯔꯖꯥꯁꯤꯡꯒꯤ ꯑꯣꯏꯕ ꯑꯄꯥꯝꯕ ꯈꯪꯅ ꯍꯧꯈꯤꯕ ꯏꯁꯨꯁ ꯈꯨꯗꯤꯡꯃꯛ, ꯄꯤꯕ ꯈꯨꯗꯤꯡꯃꯛ, ꯀꯪꯂꯥꯗꯒꯤ ꯑꯁꯥꯝ ꯔꯥꯏꯐꯜ ꯂꯧꯊꯣꯛꯄꯁꯨ ꯀꯅꯥꯒꯨꯝꯕ ꯄꯣꯂꯤꯇꯤꯀꯦꯜ ꯄꯥꯔꯇꯤ ꯈꯔꯅ ꯑꯩꯈꯣꯏꯅ ꯇꯧꯕꯤꯕꯅꯤꯅꯦ ꯀꯥꯏꯅ ꯍꯥꯏꯀꯣ꯫ ꯃꯗꯨꯗ ꯏꯃꯥ ꯏꯕꯦꯟ ꯃꯌꯥꯝ ꯂꯧꯈꯤꯕ ꯊꯧꯗꯥꯡꯗꯨꯗꯤ ꯀꯅꯥꯅ, ꯀꯅꯥꯒꯤ, ꯀꯅꯥ ꯀꯩꯗꯧꯗꯣꯏꯕꯗꯨꯗ? ILP ꯀꯅꯥꯅ ꯄꯤꯔꯛꯄ? ꯑꯩꯈꯣꯏꯅ ꯇꯧꯕꯤꯕꯅꯤꯅꯦ ꯍꯥꯏꯌꯦꯕꯀꯣ꯫ ILP ꯐꯪꯅꯕꯒꯤꯗꯃꯛꯇ ꯁꯥꯇ꯭ꯔ ꯑꯃ ꯅꯣꯡꯃꯩꯅ ꯀꯥꯞꯄ ꯍꯥꯠꯈꯤꯕ, ꯏꯃꯥ ꯏꯕꯦꯟ ꯃꯌꯥꯝ ꯕꯨꯠꯅ ꯅꯦꯠꯈꯤꯕ, ꯁꯥꯇ꯭ꯔꯤ ꯃꯌꯥꯝ ꯑꯃ ꯃꯁꯝ ꯐꯣꯏꯔ ꯆꯤꯡꯈꯤꯕ ꯃꯌꯥꯝꯗꯨꯗꯤ ꯑꯗꯨꯅ ꯀꯅꯥꯒꯤ ꯀ꯭ꯔꯦꯗꯤꯠ? ꯑꯗꯨꯅ ꯒꯨꯋꯥꯍꯥꯇꯤ ꯏꯝꯐꯥꯜꯒꯤ ꯐ꯭ꯂꯥꯏꯠ ꯇꯤꯀꯦꯠꯁꯤꯁꯨ ꯑꯩꯈꯣꯏ ꯕꯨꯠꯅ ꯅꯦꯠꯈꯤꯒꯦ ꯍꯥꯏꯕ꯭ꯔꯥ? ꯇꯤꯌꯥꯔ ꯒ꯭ꯌꯥꯁ ꯀꯥꯞꯈꯤꯒꯦ ꯍꯥꯏꯕ꯭ꯔꯥ? ꯅꯠꯇ꯭ꯔꯒꯅ ꯉꯁꯥꯏ ꯀꯔꯤ ꯍꯥꯏꯅꯤ, ꯀꯅꯥ ꯀꯅꯥ ꯃꯁꯝ ꯐꯣꯏꯗꯧ ꯂꯩꯔꯤ, ꯀꯅꯥ ꯀꯅꯥ ꯅꯣꯡꯃꯩ ꯃꯔꯨ ꯆꯥꯗꯧ ꯂꯩꯔꯤꯒꯦ ꯍꯥꯏꯕ ꯀꯣꯏꯁꯟ ꯑꯃ ꯍꯪꯅꯤꯡꯕ ꯂꯥꯛꯑꯦꯕꯀꯣ꯫ ꯑꯗꯨꯅ ꯂꯩꯔꯤꯕ ꯏꯁꯨꯁꯦ ꯃꯤꯌꯥꯝꯒꯤ ꯃꯤꯍꯨꯠ ꯍꯥꯏꯕ ꯑꯃ ꯂꯩꯔꯤꯕꯅꯤꯅ, ꯃꯤꯌꯥꯝꯒꯤ ꯃꯤꯍꯨꯠꯁꯤꯡꯗꯨꯅ ꯄ꯭ꯔꯖꯥꯒꯤ ꯑꯋꯥꯕ, ꯄ꯭ꯔꯖꯥꯒꯤ ꯁꯦꯟꯇꯤꯃꯦꯟꯁꯦ ꯈꯪꯅ ꯊꯕꯛ ꯇꯧꯍꯟꯅꯤꯡꯕꯒꯤ ꯑꯄꯥꯝꯕꯗꯨꯅꯤ꯫ ꯍꯧꯖꯤꯛ ꯂꯩꯔꯤꯕ ꯐꯤꯕꯝꯁꯦ ꯇꯧꯔꯤꯕ꯭ꯔꯥ ꯇꯧꯗ꯭ꯔꯤꯕ꯭ꯔꯥ ꯍꯥꯏꯕꯗꯨꯃꯗꯤ ꯑꯩ ꯆꯤꯟꯅꯗꯤ ꯍꯥꯏꯖꯔꯔꯣꯏ꯫ ꯄ꯭ꯔꯖꯥ ꯃꯤꯌꯥꯝꯅ ꯗꯤꯁꯤꯖꯟ ꯂꯧꯖꯔꯛꯑꯁꯅꯨꯀꯣ, ꯄ꯭ꯔꯖꯥ ꯃꯤꯌꯥꯝꯅ ꯗꯤꯁꯤꯖꯟ ꯂꯧꯖꯔꯛꯑꯁꯅꯨ꯫ ꯂꯝꯕꯤ ꯆꯠꯄꯁꯨ ꯌꯥꯍꯟꯗꯕ, ꯐ꯭ꯂꯥꯏꯠꯀꯤ ꯇꯤꯀꯦꯠ ꯃꯃꯜꯁꯨ ꯉꯁꯥꯏꯒꯤ ꯏꯝꯐꯥꯜ ꯒꯨꯋꯥꯍꯥꯇꯤ ꯃꯤꯅꯤꯠ 45 ꯄꯥꯏꯕ ꯖꯔꯅꯤꯁꯤꯗ ꯂꯨꯄꯥ 18,000, 19,000, ꯂꯨꯄꯥ 10,000 ꯃꯈꯥꯗ ꯂꯩꯇꯕ, ꯑꯗꯨꯒ ꯏꯝꯐꯥꯜ ꯗꯦꯜꯂꯤꯒꯤꯗꯃꯛꯇꯗ ꯂꯨꯄꯥ 6,000-7,000ꯇ ꯐꯪꯕ ꯀꯣ, ꯈꯦꯠꯅꯔꯤꯕ ꯑꯅꯤꯁꯤ ꯌꯦꯡꯕꯤꯌꯨꯀꯣ꯫ ꯏꯝꯐꯥꯜ ꯗꯦꯜꯂꯤ, ꯑꯗꯨꯁꯨ ꯗꯥꯏꯔꯦꯛ ꯐ꯭ꯂꯥꯏꯠ, ꯏꯝꯐꯥꯜ ꯗꯦꯜꯂꯤꯒꯤ ꯗꯥꯏꯔꯦꯛ ꯐ꯭ꯂꯥꯏꯠꯇ ꯂꯨꯄꯥ 6,000-7,000ꯇ ꯀꯛꯄ ꯌꯥꯎꯅꯔꯤꯀꯣ꯫ ꯅꯨꯃꯤꯠ 5-6ꯅꯤꯒꯤ ꯃꯃꯥꯡꯗ ꯀꯛꯄ ꯀꯥꯟꯗ ꯂꯨꯄꯥ 6,000ꯇ ꯀꯛꯄ ꯌꯥꯎꯅꯔꯤ꯫ ꯏꯝꯐꯥꯜ ꯒꯨꯋꯥꯍꯥꯇꯤ ꯃꯤꯅꯤꯠ 45 ꯄꯥꯏꯕ ꯖꯔꯅꯤꯁꯤꯗꯅ ꯀꯩꯗꯧꯔꯦ? ꯑꯩꯈꯣꯏ ꯂꯨꯄꯥ 18,000-19,000 ꯌꯧꯕ ꯍꯥꯏꯁꯦ, ꯃꯁꯤ ꯀꯅꯥꯒꯨꯝꯕ ꯈꯔꯅ ꯃꯅꯤꯄꯨꯔꯒꯤ ꯂꯩꯔꯤꯕ ꯍꯧꯖꯤꯛ ꯁꯦꯟꯃꯤꯠꯂꯣꯟꯒꯤ ꯋꯥꯈꯜꯂꯣꯟ, ꯑꯦꯅꯤ ꯀꯥꯏꯟ ꯑꯣꯐ ꯊꯕꯛ ꯈꯨꯗꯤꯡꯃꯛꯁꯦ ꯁꯥꯟꯅꯅꯤꯡꯕ ꯃꯑꯣꯡꯗ ꯁꯥꯟꯅꯔꯒ ꯂꯩꯔꯦ ꯍꯥꯏꯕꯁꯤꯃꯗꯤ ꯑꯩꯈꯣꯏ ꯈꯪꯉꯦ꯫ ꯑꯗꯨꯅ ꯑꯩꯈꯣꯏ ꯀꯩꯗꯧꯃꯤꯟꯅꯁꯤꯒꯦ ꯍꯥꯏꯕ ꯃꯇꯝꯗ ꯃꯇꯥꯡꯁꯤ ꯌꯧꯁꯤꯜꯂꯛꯑꯕꯅꯤ꯫ ꯑꯩꯈꯣꯏ ꯀꯟꯖꯅꯕꯒꯤꯗꯃꯛ, ꯑꯦꯅꯤ ꯍꯤꯔꯝ ꯈꯨꯗꯤꯡꯃꯛꯇ ꯑꯩꯈꯣꯏ ꯀꯟꯖꯅꯕꯒꯤꯗꯃꯛ ꯑꯩꯈꯣꯏꯒꯤ ꯇꯣꯉꯥꯟꯕ ꯐꯤꯔꯦꯞ ꯑꯃ ꯂꯧꯕ ꯃꯇꯝ ꯑꯣꯏꯔꯦ ꯍꯥꯏꯕ ꯋꯥꯐꯝꯁꯦ ꯑꯩ ꯁꯨꯃꯥꯏꯅ ꯊꯝꯖꯒꯦ꯫